ꯇꯣꯉꯥꯟ ꯇꯣꯉꯥꯟꯕ ꯁꯣꯁꯤꯌꯦꯜ ꯃꯤꯗꯤꯌꯥꯒꯤ ꯃꯔꯨꯑꯣꯏꯕ ꯏ-ꯄꯥꯎ ꯈꯔ ꯃꯌꯥꯝꯗ ꯊꯝꯖꯒꯦ꯫ ꯖꯤꯔꯤꯕꯥꯝꯒꯤ ꯖꯦꯔꯥꯋꯥꯟꯗ ꯃꯇꯝ ꯀꯌꯥꯒꯤ ꯃꯃꯥꯡꯗꯒꯤ ꯍꯧꯅ ꯂꯩꯔꯤꯕ CRPFꯁꯤꯡꯕꯨ ꯉꯔꯥꯡ ꯀꯨꯀꯤ ꯅꯨꯄꯤꯁꯤꯡꯅ ꯂꯩꯕ ꯌꯥꯔꯣꯏ ꯍꯥꯏꯗꯨꯅ ꯄꯣꯠ ꯆꯩ ꯆꯤꯡꯊꯣꯛꯇꯨꯅ ꯂꯪꯈꯥꯏꯈꯤꯕ ꯑꯃꯗꯤ ꯅꯝꯐꯨꯗ ꯇꯥꯟꯊꯣꯛꯅꯕ ꯍꯣꯠꯅꯈ꯭ꯔꯦ ꯍꯥꯏꯔꯤ꯫ ꯅꯥꯀꯜ ꯑꯃꯔꯣꯝꯗ ꯖꯤꯔꯤꯕꯥꯝꯗ ꯀꯨꯀꯤꯁꯤꯡꯅ ꯑꯍꯜ ꯑꯃ ꯍꯥꯠꯅꯅꯕ ꯍꯣꯠꯅꯔꯝꯂꯦ꯫ ꯑꯗꯨꯃꯛꯄꯨ ꯂꯥꯏꯕꯛ ꯐꯕꯗꯒꯤ ꯑꯍꯜ ꯑꯗꯨ ꯈꯔ ꯈꯛꯇ ꯁꯣꯛꯂꯒ ꯍꯤꯡꯍꯧꯔꯦ ꯍꯥꯏꯔꯤ꯫ ꯃꯍꯥꯛ ꯍꯧꯖꯤꯛ ꯍꯧꯖꯤꯛ ꯖꯤꯔꯤꯕꯥꯝꯒꯤ ꯍꯣꯁꯄꯤꯇꯥꯜꯗ ꯂꯥꯏꯀꯠꯅꯔꯤ ꯍꯥꯏꯔꯤ꯫ ꯄꯟꯕ ꯌꯥꯕꯗꯤ ꯑꯍꯜ ꯑꯁꯤ ꯀꯨꯀꯤꯁꯤꯡꯅ ꯉꯔꯥꯡ ꯍꯥꯠꯈ꯭ꯔꯦ ꯍꯥꯏꯗꯨꯅ ꯁꯣꯁꯤꯌꯦꯜ ꯃꯤꯗꯤꯌꯥꯗ ꯁꯟꯗꯣꯔꯛꯈꯤꯕꯁꯨ ꯂꯩꯈ꯭ꯔꯕꯅꯤ꯫ ꯍꯧꯖꯤꯛ ꯍꯧꯖꯤꯛꯀꯤ ꯑꯣꯏꯕ ꯄꯥꯎꯗ ꯁꯥꯏꯇꯣꯟ ꯃꯅꯨꯡꯒꯤ ꯆꯥꯡꯄꯤꯀꯣꯠ ꯀꯧꯕ ꯀꯨꯀꯤꯒꯤ ꯈꯨꯜ ꯃꯅꯨꯡꯗ ꯈꯨꯠ ꯀꯟꯅ ꯊꯣꯛꯅꯔꯤ ꯍꯥꯏꯔꯤ꯫ ꯁꯛꯈꯪꯗꯕꯁꯤꯡꯅ ꯄꯣꯔꯣꯝꯄꯥꯠ ꯁꯣꯏꯕꯝ ꯂꯩꯀꯥꯏꯗ ꯂꯩꯕ Diabetes Hospital and Research Centre ꯑꯁꯤꯒꯤ managing director doctor M ꯙꯅꯕꯤꯔ ꯁꯤꯡꯕꯨ ꯉꯔꯥꯡ ꯅꯣꯡꯃꯩꯅ ꯀꯥꯞꯂꯝꯂꯦ ꯍꯥꯏꯔꯤ꯫ ꯒꯣ ꯇꯨ ꯍꯤꯜ ꯀꯗꯥꯏꯗ ꯆꯠꯈ꯭ꯔꯕꯒꯦ? ꯀꯦꯕꯤꯅꯦꯠ ꯐꯝꯂꯒ ꯂꯧꯈꯤꯕ ꯄꯦꯀꯦꯖ ꯃꯌꯥꯝ ꯀꯗꯥꯏꯗ ꯆꯠꯈ꯭ꯔꯕꯒꯦ ꯍꯥꯏꯅ ꯃꯅꯤꯄꯨꯔ ꯀꯣꯡꯒ꯭ꯔꯦꯁ ꯄ꯭ꯔꯁꯤꯗꯦꯟꯠ ꯀꯦ ꯃꯦꯘꯆꯟꯗ꯭ꯔ ꯁꯤꯡꯍꯅ ꯐꯣꯡꯗꯣꯛꯈ꯭ꯔꯦ꯫ ꯁꯥꯏꯇꯣꯟꯗ ꯀꯨꯀꯤꯅ ꯅꯣꯡꯃꯩꯅ ꯀꯥꯞꯄꯗ ꯂꯩꯈꯤꯗ꯭ꯔꯕ ꯅꯨꯄꯤ ꯑꯗꯨꯒꯤ ꯂꯩꯍꯧꯔꯤꯕ ꯃꯆꯥꯅꯤꯄꯥꯒꯤ ꯀ꯭ꯂꯥꯁ 12 ꯐꯥꯎꯕ ꯂꯥꯏꯔꯤꯛ ꯇꯝꯕꯒꯤ ꯔꯦꯁꯄꯣꯟꯁꯤꯕꯤꯂꯤꯇꯤ ꯂꯤꯁꯤꯄ꯭ꯔꯤꯌꯥ ꯀꯪꯒꯨꯖꯝꯅ ꯂꯧꯔꯒꯅꯤ ꯍꯥꯏꯅ ꯐꯣꯡꯗꯣꯛꯈ꯭ꯔꯦ꯫ ꯅꯥꯒꯥꯒꯤ ꯐ꯭ꯂꯦꯒ ꯀꯟꯁꯇꯤꯇ꯭ꯌꯨꯁꯟ ꯑꯊꯨꯕꯗ ꯁꯛꯈꯪꯗ꯭ꯔꯒꯗꯤ ꯏꯟꯗꯤꯌꯥꯒꯤ ꯃꯊꯛꯇ ꯈꯨꯠꯂꯥꯏꯒꯤ ꯂꯥꯟ ꯍꯧꯔꯒꯅꯤ ꯍꯥꯏꯅ NSCN-IMꯒꯤ ꯂꯤꯗꯔ ꯃꯨꯏꯕꯥꯅ ꯐꯣꯡꯗꯣꯛꯈ꯭ꯔꯦ꯫ ꯐ꯭ꯔꯦꯝꯋꯥꯔꯛ ꯑꯦꯒ꯭ꯔꯤꯃꯦꯟꯠ ꯑꯁꯤ ꯀꯔꯤꯒꯨꯝꯕ ꯏꯟꯗꯤꯌꯥ ꯒꯚꯔꯟꯃꯦꯟꯠꯅ ꯊꯑꯣꯏꯔꯛꯇꯗꯨꯅ ꯏꯪꯅ ꯆꯤꯛꯅ ꯋꯥꯔꯣꯏꯁꯤꯟ ꯄꯨꯔꯛꯅꯕ ꯍꯣꯠꯅꯕꯒꯤ ꯊꯧꯁꯤꯜ ꯅꯥꯊꯩꯔꯛꯂꯒꯗꯤ NSCN-IMꯅ ꯅꯥꯒꯥꯒꯤ ꯁꯛꯇꯝ ꯑꯃꯗꯤ ꯅꯤꯡꯇꯝꯕ ꯀꯟꯖꯅꯕꯒꯤꯗꯃꯛꯇ ꯏꯟꯗꯤꯌꯥꯒꯤ ꯃꯥꯌꯣꯛꯇ ꯑꯀꯟꯕ ꯃꯑꯣꯡꯗ ꯈꯨꯠꯂꯥꯏꯒꯤ ꯂꯥꯟ ꯍꯧꯔꯒꯅꯤ ꯍꯥꯏꯅ NSCN-IMꯒꯤ ꯂꯨꯆꯤꯡꯕ ꯊꯨꯏꯉꯥꯂꯦꯟ ꯃꯨꯏꯕꯥꯅ ꯐꯣꯡꯗꯣꯛꯈ꯭ꯔꯦ꯫ NSCN-IMꯒꯤ ꯖꯦꯅꯔꯦꯜ ꯁꯦꯀ꯭ꯔꯦꯇꯔꯤ ꯑꯇꯣ ꯀꯤꯂꯣꯟꯁꯔ Th ꯃꯨꯏꯕꯥꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯐ꯭ꯔꯦꯝꯋꯥꯔꯛ ꯑꯦꯒ꯭ꯔꯤꯃꯦꯟꯠꯗ ꯌꯥꯅꯈꯤꯕ ꯃꯇꯨꯡ ꯏꯟꯅ ꯏꯟꯗꯤꯌꯥ ꯂꯩꯉꯥꯛꯅ ꯅꯥꯒꯥꯒꯤ ꯇꯣꯈꯥꯏꯕ ꯐ꯭ꯂꯦꯒ ꯑꯃꯗꯤ ꯀꯟꯁꯇꯤꯇ꯭ꯌꯨꯁꯟ ꯁꯣꯏꯗꯅ ꯔꯤꯀꯣꯒꯅꯥꯏꯖ ꯇꯧꯒꯗꯕꯅꯤ꯫ ꯅꯥꯒꯥꯒꯤ ꯇꯣꯞ ꯇꯣꯞꯄ ꯄꯨꯋꯥꯔꯤ ꯑꯃꯗꯤ ꯁꯛꯇꯝ ꯉꯥꯛꯄ ꯍꯥꯏꯕꯁꯤ ꯅꯥꯒꯥ ꯄꯨꯝꯅꯃꯛꯀꯤ ꯏꯊꯧꯗꯥꯡꯅꯤ ꯍꯥꯏꯕ ꯑꯩꯈꯣꯏ ꯀꯥꯎꯔꯣꯏꯁꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯕꯤꯁꯅꯨꯄꯨꯔꯒꯤ ꯂꯣ ꯑꯃꯁꯨꯡ ꯑꯣꯔꯗꯔꯒꯤ ꯐꯤꯕꯝ ꯌꯦꯡꯂꯒ ꯉꯁꯤ ꯄꯥꯡꯊꯣꯛꯀꯅꯤ ꯇꯧꯔꯝꯕ ꯐꯣꯔꯦꯁꯠ ꯒꯥꯔꯗ ꯔꯤꯀ꯭ꯔꯨꯠꯃꯦꯟꯠ ꯑꯦꯛꯖꯥꯝ ꯃꯈꯥ ꯇꯥꯕ ꯅꯣꯇꯤꯁ ꯑꯃ ꯊꯣꯛꯇ꯭ꯔꯤꯕ ꯐꯥꯎꯕ ꯃꯇꯝ ꯀꯛꯇꯅ ꯌꯩꯊꯣꯛꯈ꯭ꯔꯦ꯫